ꯑꯩ ꯁꯦꯡꯅ ꯍꯥꯏꯒꯟꯕ ꯃꯤꯅꯤ, ꯀꯅꯥꯝꯇ ꯀꯤꯗꯕ ꯃꯤꯅꯤ ꯑꯩꯁꯦ꯫ ꯃꯅꯤꯄꯨꯔꯒꯤ ꯃꯩꯇꯩꯁꯤꯡꯁꯦ ꯑꯩꯈꯣꯏꯒ ꯑꯗꯨꯛ ꯌꯥꯝꯅ ꯅꯨꯡꯁꯤꯅꯅ ꯂꯩꯔꯕꯁꯤꯃꯛꯇꯗ ꯃꯊꯃꯣꯏ ꯌꯥꯝ ꯄꯤꯛꯑꯦꯕ, ꯌꯥꯝ ꯄꯤꯛꯑꯦꯕ ꯃꯈꯣꯏꯁꯦ꯫ ꯑꯩꯈꯣꯏꯒꯤꯅꯤ, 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 ꯃꯩꯇꯩꯒꯤꯅꯤ, ꯃꯩꯇꯩꯒꯤꯅꯤ, ꯃꯩꯇꯩꯒꯤꯅꯤ ꯍꯦꯛꯇ ꯇꯧꯗꯅ ꯂꯩꯌꯦꯕ꯫ ꯁꯤꯅꯦꯕ ꯑꯩꯈꯣꯏꯅ ꯆꯥꯛꯄꯁꯦ꯫ ꯑꯩꯈꯣꯏꯒꯤ ꯏꯄꯨ ꯁꯦꯔ ꯁꯥꯍꯗꯨꯗꯤ ꯃꯉꯛ ꯀꯛꯈꯤꯗꯕ꯭ꯔꯕ? ꯁꯦ ꯄꯂꯦꯟꯒꯤ ꯂꯥꯏꯃꯅꯥꯏꯒꯤ ꯆꯤꯡꯗ ꯂꯩꯔꯤꯕ ꯀꯕꯔꯁꯇꯥꯟꯗꯨꯗ ꯑꯩꯈꯣꯏ ꯉꯔꯥꯡ ꯅꯍꯥꯟꯋꯥꯏ ꯅꯣꯡ ꯃꯔꯛꯇ ꯆꯠꯂꯒ ꯑꯩꯈꯣꯏ ꯖꯤꯌꯥꯔꯠ ꯇꯧꯖꯔꯨꯔꯤꯕꯅꯦꯕ, ꯑꯩꯈꯣꯏ ꯄ꯭ꯔꯁꯤꯗꯦꯟꯠꯅ ꯃꯥꯡ ꯊꯥꯔꯒ꯫ ꯑꯊꯣꯛꯄꯝꯒꯤ ꯂꯥꯟꯐꯝꯁꯤꯗꯗꯤ ꯃꯅꯤꯄꯨꯔꯒꯤ ꯄꯥꯡꯒꯜꯁꯤꯡꯗꯨ ꯉꯛ ꯀꯛꯈꯤꯗꯕ꯭ꯔꯕ? ꯃꯅꯤꯄꯨꯔ ꯀꯟꯅꯕ ꯍꯣꯠꯅꯕꯗ ꯉꯁꯤ ꯃꯈꯣꯏꯅ ꯁꯨꯛꯊꯥ ꯊꯥꯕ ꯅꯠꯇꯦ ꯑꯩꯈꯣꯏꯁꯦ, ꯁꯨꯛꯊꯥ ꯊꯥꯗꯕ꯫ ꯈꯪꯁꯨ ꯈꯪꯉꯔꯣꯏ ꯏꯕꯦꯝꯃ ꯏꯕꯨꯡꯉꯣ, ꯄꯨꯛꯅꯤꯡ ꯌꯥꯝꯅ ꯅꯨꯡꯁꯤꯕ ꯋꯥꯅꯤ, ꯈꯪꯉꯔꯣꯏ꯫ ꯃꯔꯝꯗꯤ ꯅꯈꯣꯏꯒꯤ ꯂꯥꯏꯔꯤꯛꯇꯨꯗ ꯍꯥꯞꯄꯤꯗ꯭ꯔꯦꯕ, ꯃꯈꯣꯏꯗꯒꯤ ꯍꯥꯞꯇꯨꯅ ꯂꯩꯈ꯭ꯔꯦꯕ꯫ ꯏꯅꯤꯡꯊꯧ ꯂꯩꯁꯦꯝꯕ ꯁꯅꯥꯖꯥꯎꯕꯅꯗꯤ ꯐꯪꯁꯟ ꯈꯔꯗ ꯍꯥꯏꯕꯗꯤ ꯇꯥꯏ, ꯃꯅꯤꯄꯨꯔ ꯄꯥꯉꯟꯒꯤ ꯍꯤꯁꯇꯔꯤ ꯑꯉꯥꯡꯁꯤꯡꯒꯤ ꯇꯦꯛꯁ ꯕꯨꯛꯇ ꯍꯥꯞꯀꯗꯧꯕꯅꯤ ꯍꯥꯏꯕꯁꯦ ꯍꯥꯏ꯫ ꯌꯥꯝ ꯍꯔꯥꯎꯋꯦ, ꯌꯥꯝ ꯍꯔꯥꯎꯋꯦ꯫ ꯏꯆꯥ ꯏꯁꯨꯁꯤꯡꯁꯤ ꯈꯪꯉꯛꯑꯅꯤꯀꯣ ꯅꯣꯡꯃꯗꯤꯅ꯫ ꯍꯥꯞꯇꯦ, ꯍꯥꯞꯀꯗꯕꯁꯨ ꯃꯥꯟꯗꯦ꯫ ꯑꯗꯨꯛꯀꯤ ꯃꯕꯨꯛ ꯐꯠꯇꯦ ꯃꯣꯏꯁꯦ꯫ ꯑꯁꯤꯗꯩꯗ ꯁꯍꯤꯗ ꯃꯤꯅꯥꯔꯦꯅ ꯁꯥꯔꯤꯁꯤꯗ ꯃꯤ ꯃꯉꯥꯅꯦ ꯐꯥંꯁꯤ ꯌꯥꯟꯕꯗꯣ꯫ ꯆꯔꯥꯏꯔꯨꯝꯕ ꯅꯥꯒꯥꯗꯨꯒꯤ ꯃꯤꯡ ꯑꯝꯇ ꯍꯦꯛ ꯂꯧꯕꯤꯗꯦ ꯃꯈꯣꯏꯅ꯫ ꯄꯥꯡꯒꯜ ꯑꯃꯗꯤ ꯃꯩꯇꯩ ꯇꯠꯂꯕ ꯊꯥꯅꯕ ꯌꯥꯔꯔꯣꯏꯗꯕ ꯏꯅꯤꯡꯊꯧꯗꯨꯅ ꯌꯨꯝꯅꯥꯛ ꯁꯥꯒꯩ ꯄꯤꯔꯝꯃꯕꯅꯦ꯫ ꯅꯈꯣꯏꯅ ꯑꯩꯈꯣꯏꯕꯨ ꯇꯥꯟꯊꯣꯛꯄ ꯅꯦꯕꯔ, ꯅꯦꯕꯔ, ꯅꯦꯕꯔ ꯑꯣꯏꯔꯔꯣꯏꯗꯕꯅꯤ꯫ ꯉꯁꯥꯏ ꯃꯃꯥꯡꯗ ꯍꯥꯏꯈ꯭ꯔꯦ, ꯃꯅꯤꯄꯨꯔꯗ ꯉꯁꯤ ꯐꯥꯎꯕꯗ ꯃꯅꯤꯄꯨꯔꯗ ꯄꯥꯡꯒꯜꯅ ꯇꯥꯔꯛꯄꯗꯒꯤ ꯉꯁꯤ ꯐꯥꯎꯕꯗ ꯃꯅꯤꯄꯨꯔꯒꯤ ꯏꯟꯇꯤꯒ꯭ꯔꯤꯇꯤ ꯊꯨꯒꯥꯏꯕ ꯌꯥꯕ ꯄꯥꯡꯒꯜꯅ ꯅꯦꯕꯔ ꯇꯧꯗ꯭ꯔꯤ, ꯃꯇꯨꯡꯁꯨ ꯇꯧꯔꯣꯏ꯫ ꯃꯅꯤꯄꯨꯔ ꯉꯥꯛꯄꯗ ꯑꯩꯈꯣꯏ ꯄꯨꯝꯅꯃꯛ ꯌꯥꯎꯃꯤꯟꯅꯒꯅꯤ꯫ ꯑꯗꯨꯒ نحمده ونصلي على رسوله الكريم، أما بعد. ꯉꯁꯤꯒꯤ ꯑꯁꯤꯒꯨꯝꯂꯕ ꯑꯩꯈꯣꯏꯒꯤ ꯄꯥꯉꯜ ꯈꯨꯟꯅꯥꯏꯒꯤ ꯑꯣꯏꯅ ꯄꯨꯋꯥꯔꯤ ꯑꯣꯏꯔꯒꯗꯕ ꯌꯥꯝꯅ ꯃꯔꯨ ꯑꯣꯏꯅ ꯁꯪꯒꯥꯏ ꯌꯨꯝꯐꯝꯒꯤ ꯍꯥꯏꯕ ꯇꯥꯔꯦ, ꯏꯝꯕ꯭ꯔꯦꯁꯅ ꯁꯤꯟꯕꯤꯕ ꯂꯩꯕꯥꯛ ꯅꯤꯡꯕꯁꯤꯡꯒꯤ ꯅꯤꯡꯁꯤꯡ ꯊꯧꯔꯝ ꯄꯥꯂꯟ, ꯄꯦꯇ꯭ꯔꯣꯏꯠꯁ ꯗꯦ꯫ ꯃꯨꯟꯅ ꯇꯥꯁꯤ, ꯑꯉꯥꯡꯁꯤꯡ ꯃꯨꯟꯅ ꯇꯥꯁꯤ, ꯍꯧꯖꯤꯛ ꯇꯥꯕ ꯅꯨꯡꯉꯥꯏꯕ ꯃꯇꯥꯡ ꯌꯧꯔꯛꯑꯅꯤ꯫ ꯑꯁꯤꯒꯨꯝꯂꯕ ꯐꯪꯁꯟ ꯑꯁꯤꯒꯤ ꯊꯧꯔꯝ ꯃꯄꯨ ꯑꯣꯏꯕꯤꯔꯤꯕ ꯏꯝꯕ꯭ꯔꯦꯁꯀꯤ ꯄ꯭ꯔꯁꯤꯗꯦꯟꯠ ꯑꯍꯜ ꯏꯕꯨꯡꯉꯣ ꯏꯀꯥꯏ ꯈꯨꯝꯅꯖꯔꯤ, ꯂꯣꯏꯅꯅ ꯒꯦꯁ꯭ꯠ ꯑꯣꯐ ꯑꯣꯅꯔꯒꯤ ꯑꯁꯣꯝꯗ ꯂꯦꯡꯁꯤꯟꯕꯤꯔꯤꯕ ꯑꯃꯗꯤ ꯔꯤꯁꯣꯔꯁ ꯄꯔꯁꯟ ꯑꯣꯏꯅ ꯂꯦꯡꯁꯤꯟꯕꯤꯔꯤꯕ ꯄꯨꯝꯅꯃꯛꯄꯨ ꯏꯀꯥꯏ ꯈꯨꯝꯅꯖꯔꯤ, ꯂꯣꯏꯅꯅ ꯃꯃꯥꯡꯗ ꯂꯥꯛꯄꯤꯔꯝꯕ, ꯋꯥꯐꯝ ꯊꯝꯕꯤꯔꯝꯕ ꯀꯦꯟꯗ꯭ꯔ ꯑꯁꯤꯒꯤ ꯑꯣꯅꯔꯦꯕꯜ MLA ꯏꯀꯥꯏ ꯈꯨꯝꯅꯖꯔꯤ, ꯂꯣꯏꯅꯅ ꯃꯥꯡꯗ ꯂꯦꯡꯁꯤꯟꯕꯤꯔꯤꯕ ꯇꯥꯡꯈ꯭ꯔ ꯇꯥꯡꯈ꯭ꯔꯕ ꯃꯅꯤꯄꯨꯔ ꯄꯥꯉꯜꯒꯤ ꯃꯄꯥꯔꯤꯁꯤꯡ, ꯌꯥꯝꯅ ꯇꯥꯡꯈ꯭ꯔꯕ ꯃꯤꯁꯛ ꯉꯥꯛꯇꯅꯤ ꯂꯦꯡꯁꯤꯟꯕꯤꯔꯤꯕ ꯑꯁꯤ ꯌꯦꯡꯕꯗ ꯄꯨꯛꯅꯤꯡ ꯅꯨꯡꯁꯤꯕ ꯐꯥꯎꯏ꯫ ꯊꯧꯔꯝꯅꯤ꯫ ꯄ꯭ꯔꯣꯒ꯭ꯔꯥꯝ ꯌꯥꯝꯅ ꯃꯔꯨ ꯑꯣꯏꯕ ꯑꯃꯅꯤ꯫ ꯁꯤꯒꯤ ꯃꯇꯨꯡꯗ ꯁꯩꯔꯦꯡ ꯆꯥꯡꯗꯝꯅꯕ ꯑꯃꯁꯨ ꯂꯩꯔꯤ, ꯑꯗꯨꯒ ꯀ꯭ꯋꯤꯖꯀꯤ ꯄ꯭ꯔꯣꯒ꯭ꯔꯥꯝ ꯑꯃꯁꯨ ꯂꯩꯔꯤ꯫ ꯇꯥꯅꯤꯡꯕ ꯋꯥꯔꯤ ꯃꯌꯥꯝ ꯑꯃꯅꯤ꯫ ꯀꯕꯤꯁꯤꯡꯅ ꯂꯦꯞꯈꯤꯕꯁꯤꯃꯛꯇꯕꯨ ꯇꯣꯛꯑꯣ ꯍꯥꯏꯕ ꯌꯥꯕ ꯅꯠꯇꯦ꯫ ꯆꯦꯁꯤ ꯏꯟꯁꯤꯟ ꯏꯟꯁꯤꯜꯂꯒ ꯇꯣꯛꯍꯜꯂꯤꯕꯅꯤ꯫ ꯀꯕꯤꯁꯤꯡꯁꯤꯗꯤ ꯑꯗꯨꯝ ꯉꯥꯡꯉꯒꯦ ꯍꯥꯏꯕꯅꯦꯕ꯫ ꯑꯗꯨꯅ ꯀꯕꯤ ꯌꯥꯝꯅ ꯂꯩ ꯑꯩꯈꯣꯏꯒꯤꯁꯤꯗ꯫ ꯑꯗꯨ ꯃꯔꯨꯑꯣꯏꯅ ꯈꯪꯍꯟꯅꯤꯡꯕꯁꯦ, ꯑꯩ ꯋꯥꯐꯝ ꯑꯅꯤꯈꯛ, ꯑꯩꯒꯤ ꯋꯥꯐꯝꯁꯤꯗꯩꯗ ꯋꯥꯐꯝ ꯑꯅꯤꯈꯛꯇ ꯕꯦꯁ ꯇꯧꯒꯦ꯫ ꯁꯥꯇ꯭ꯔ ꯁꯥꯇ꯭ꯔꯤꯁꯤꯡ ꯃꯨꯟꯅ ꯇꯥꯁꯤꯟꯕꯤꯌꯨ꯫ ꯇꯣ, ꯁꯦ ꯌꯦꯡꯉꯣ, ꯊꯦꯠꯂꯤꯕ ꯐꯣꯇꯣꯁꯦ꯫ ꯁꯤ ꯊꯦꯠꯂꯤ ꯐꯣꯇꯣꯁꯦ ꯌꯦꯡꯉꯣ ꯃꯨꯟꯅ꯫ ꯄꯨꯛꯅꯤꯡ ꯅꯨꯡꯁꯤꯒꯅꯤ꯫ ꯑꯁꯤꯗ ꯂꯩꯔꯤꯕ ꯐꯣꯇꯣ ꯃꯌꯥꯝꯁꯦ ꯌꯦꯡꯉꯨ꯫ ꯃꯃꯤꯡ ꯈꯪꯖꯤꯜꯂꯨ꯫ ꯋꯥꯔꯤ ꯀꯣꯟꯅ ꯈꯪꯉꯛꯑꯁꯨ ꯃꯤꯡꯗꯨ ꯈꯪꯍꯧꯔꯗꯤ ꯋꯥꯔꯤ ꯆꯦꯛꯁꯤꯟꯕ ꯍꯦꯟꯒꯅꯤ꯫ ꯃꯤꯅꯥꯏ ꯅꯥꯏꯊꯥꯡ ꯑꯣꯏꯅ ꯂꯩꯔꯝꯕ ꯂꯩꯕꯥꯛ ꯑꯃꯅꯦꯕ ꯃꯅꯤꯄꯨꯔꯁꯦ꯫ ꯑꯩꯈꯣꯏ ꯑꯣꯂꯃꯥꯁꯤꯡꯅ ꯐ꯭ꯔꯤꯗꯝꯒꯤ ꯋꯥꯔꯤ ꯂꯤꯔꯛꯄ, ꯏꯟꯗꯤꯌꯥ ꯁ꯭ꯋꯔꯥꯖ ꯐꯪꯕꯒꯤ ꯋꯥꯔꯤ ꯂꯤꯔꯛꯄꯗ ꯑꯩꯈꯣꯏ ꯑꯣꯂꯃꯥꯅ, ꯃꯧꯔꯨꯕꯤꯁꯤꯡꯅ ꯌꯥꯝꯅ ꯂꯥꯏꯅ ꯂꯤꯒꯅꯤ, ꯅꯨꯡꯉꯥꯏꯅ ꯂꯤꯒꯅꯤ꯫ ꯇꯧꯕꯇꯒꯤꯕꯨ ꯑꯩꯈꯣꯏ ꯃꯧꯔꯨꯕꯤꯁꯤꯡꯁꯨ ꯃꯅꯤꯄꯨꯔꯒꯤ ꯀꯟꯇꯦꯛꯁꯇꯗꯤ ꯈꯪꯗꯦꯕ, ꯇꯤꯟꯅꯔꯨꯕ ꯈꯔꯅ ꯈꯪꯕꯅꯦꯕ꯫ ꯏꯟꯗꯤꯌꯥꯅ ꯁ꯭ꯋꯔꯥꯖ ꯐꯪꯈꯤꯕꯗꯣ ꯀꯅꯥꯅ ꯍꯧꯗꯣꯛꯄꯅꯣ ꯍꯥꯏꯔꯒꯗꯤ, ꯁꯣꯛ 1830ꯗ ꯗꯤꯜꯂꯤꯗ ꯄꯣꯛꯈꯤꯕ ꯍꯖꯔꯠ ꯃꯧꯂꯥꯅꯥ ꯑꯕꯗꯨꯜ ꯑꯖꯤꯖ ꯃꯨꯍꯗꯤꯁ ꯗꯦꯍꯂꯋꯤꯅ ꯐꯠꯋꯥ ꯑꯃ ꯄꯤ, ꯏꯟꯗꯤꯌꯥꯗ ꯑꯪꯒ꯭ꯔꯦꯖ ꯊꯝꯕ ꯌꯥꯔꯔꯣꯏ, ꯃꯨꯁꯜꯃꯥꯟ ꯄꯨꯝꯅꯃꯛ ꯈꯨꯠꯇ ꯈꯨꯠꯂꯥꯏ ꯄꯥꯏꯔꯣ, ꯊꯦꯡꯗꯠꯅꯔꯣ, ꯖꯤꯍꯥꯗꯅꯦ ꯍꯥꯏꯅ ꯂꯥꯎꯊꯣꯛꯄꯗꯒꯤ ꯍꯧꯔꯛꯑꯦꯕ꯫ ꯃꯤꯅꯥꯏ ꯑꯣꯏꯅ ꯊꯝꯃꯦꯕ꯫ ꯑꯉꯥꯡꯁꯤꯡ ꯈꯪꯖꯤꯜꯂꯣ, ꯑꯉꯥꯡꯁꯤꯡ ꯈꯪꯖꯤꯜꯂꯣ꯫ ꯀꯅꯥꯒꯤ ꯃꯈꯥꯗꯅꯣ ꯃꯤꯅꯥꯏ ꯑꯣꯏꯔꯝꯃꯤꯗꯣ ꯏꯄꯥ ꯏꯄꯨꯗꯨꯅ? ꯕ꯭ꯔꯤꯇꯤꯁ, ꯕ꯭ꯔꯤꯇꯤꯁ, ꯕ꯭ꯔꯤꯇꯤꯁ ꯍꯥꯏꯅ ꯑꯗꯨꯝ ꯆꯠꯈꯤꯅꯦꯕ꯫ ꯑꯩꯈꯣꯏꯒꯤ ꯑꯆꯧ ꯑꯁꯥꯡꯁꯤꯡꯁꯤ ꯑꯩꯈꯣꯏ ꯃꯁꯦꯟꯅ ꯈꯪꯉꯕꯗꯧꯅ ꯑꯗꯨꯝ ꯇꯧꯕ ꯑꯉꯥꯡꯗ ꯁꯟꯗꯣꯛꯄꯤꯔꯝꯃꯣꯕ꯫ ꯕ꯭ꯔꯤꯇꯦꯟ ꯍꯥꯏꯔꯤꯗꯣ, ꯏꯪꯂꯦꯟ ꯍꯥꯏꯔꯤꯗꯣ, ꯂꯟꯗꯟ ꯍꯥꯏꯔꯤꯗꯣ, ꯑꯗꯨꯏ ꯂꯩꯕꯥꯛꯇꯨ ꯌꯥꯝꯅ ꯆꯥꯎꯈꯠꯂꯝꯃꯦ꯫ ꯃꯈꯣꯏꯅ ꯄ꯭ꯔꯤꯊꯤꯒꯤ ꯂꯩꯕꯥꯛꯁꯤꯡꯁꯤꯗ ꯀꯣꯂꯣꯅꯤꯌꯦꯜ ꯒꯚꯔꯟꯃꯦꯟꯠꯁꯦ ꯃꯈꯣꯏꯅ ꯆꯠꯂ ꯆꯠꯂꯒ, ꯆꯠꯂ ꯆꯠꯂꯒ ꯃꯐꯝꯗꯨꯗꯅ ꯀ꯭ꯋꯤꯟ ꯚꯤꯛꯇꯣꯔꯤꯌꯥꯒꯨꯝꯕ ꯀꯔꯤꯒꯨꯝꯕꯅ ꯄꯥꯏꯔꯒ ꯂꯩꯕꯥꯛꯁꯤꯡꯁꯦ ꯀꯕꯖꯥ ꯇꯧꯔꯒ ꯃꯈꯣꯏꯒꯤ ꯃꯈꯥꯗ ꯃꯤꯅꯥꯏ ꯑꯣꯏꯍꯜꯂꯝꯕꯅꯦꯕ꯫ ꯑꯗꯨꯒꯤ ꯄꯥꯔꯠ ꯑꯃ ꯑꯣꯏꯅ ꯃꯅꯤꯄꯨꯔꯗꯨ ꯏꯟꯗꯤꯌꯥꯗ ꯂꯩꯔꯝꯗꯦ, ꯀꯤꯡꯗꯝ ꯁ꯭ꯇꯦꯠ ꯑꯃꯅꯦ ꯃꯅꯤꯄꯨꯔꯗꯤ꯫ ꯆꯍꯤ 3000-4000ꯒꯤ ꯄꯨꯋꯥꯔꯤ ꯂꯩꯕ, ꯕꯤꯐꯣꯔ ꯈ꯭ꯔꯥꯏꯁꯇꯒꯤ ꯍꯤꯁꯇꯔꯤ ꯍꯧꯔꯛꯄ ꯂꯩꯕꯥꯛ ꯑꯃꯅꯦ ꯃꯅꯤꯄꯨꯔ꯫ ꯃꯅꯤꯄꯨꯔꯁꯤꯁꯨ ꯕ꯭ꯔꯤꯇꯤꯁꯅ ꯈꯨꯗꯨꯝ ꯆꯜꯂꯒ ꯃꯤꯅꯥꯏ ꯑꯣꯏꯅ ꯊꯝꯃꯝꯃꯦꯕ꯫ ꯍꯥꯏꯔꯤꯕ ꯃꯤꯅꯥꯏ ꯅꯥꯏꯊꯥꯡ ꯃꯤꯅꯥꯏꯒꯤ ꯌꯣꯠꯂꯤꯡꯗꯨꯗꯒꯤ ꯅꯥꯟꯊꯣꯛꯅꯕ ꯍꯣꯠꯅꯕ ꯃꯇꯝꯗꯇꯣ, ꯁꯤꯗ ꯊꯦꯠꯂꯤꯕ ꯃꯤꯑꯣꯏꯁꯤꯡꯁꯦ, ꯑꯇꯥꯡꯕ ꯃꯅꯤꯁꯤꯡꯁꯦ, ꯏꯄꯨ ꯊꯪꯒꯥꯜ ꯖꯦꯅꯦꯔꯦꯜꯒꯨꯝꯕ, ꯕꯤꯔ ꯇꯤꯀꯦꯟꯗ꯭ꯔꯖꯤꯠꯀꯨꯝꯕ, ꯂꯩꯔꯤꯕ ꯑꯁꯤꯗꯗꯣ ꯅꯤꯔꯟꯖꯟ ꯁꯨꯕꯦꯗꯥꯔꯒꯨꯝꯕ, ꯁꯦꯔ ꯁꯍꯥꯒꯨꯝꯕ, ꯗꯁꯨ ꯁꯔꯗꯥꯔꯒꯨꯝꯕ, ꯃꯈꯣꯏꯗꯨꯅ ꯃꯉꯛ ꯌꯣꯜꯂꯒ ꯏ ꯇꯥꯔꯒ ꯑꯩꯈꯣꯏ ꯉꯁꯤ ꯁꯨꯃꯥꯏꯅ ꯂꯦꯞꯄꯒ ꯅꯤꯡꯇꯝꯕꯩ ꯄꯨꯟꯁꯤ ꯑꯃ ꯍꯤꯡꯉꯤꯕꯅꯦꯕ꯫ ꯀꯣ, ꯁꯤ ꯈꯪꯒꯗꯕꯅꯦ꯫ ꯍꯤꯁꯇꯔꯤ ꯂꯥꯟꯅ ꯈꯪꯕ ꯌꯥꯗꯦ꯫ ꯕꯨꯙꯨꯅꯤ ꯍꯥꯏꯅꯤ꯫ ꯕꯨꯙꯨ꯫ ꯏꯟꯗꯤꯌꯥꯒꯤ ꯆꯥꯎꯈ꯭ꯔꯕ ꯃꯤꯅꯤꯁꯇꯔ ꯑꯃꯅ ꯍꯟꯗꯛ ꯚꯥꯁꯟ ꯄꯤꯕ ꯃꯇꯝꯗ, 1960ꯗ ꯄ꯭ꯔꯥꯏꯝ ꯃꯤꯅꯤꯁꯇꯔꯗꯣ ꯀꯩꯅꯣ, ꯃꯥꯕꯨ ꯑꯣꯏꯍꯜꯂꯝ, ꯀꯔꯤ ꯒꯨꯖꯔꯥꯠꯀꯤ ꯀꯩꯅꯣꯗꯣ, ꯃꯥꯕꯨ ꯑꯣꯏꯍꯟꯒꯗꯕꯗꯨꯅ ꯑꯣꯏꯍꯟꯗꯦ, ꯅꯝꯁꯤꯟꯗꯅ ꯊꯝꯃꯝꯃꯦꯅ ꯂꯤꯔꯛꯑꯦꯕ꯫ ꯍꯥꯏꯔꯤꯕ ꯃꯥꯅ ꯄ꯭ꯔꯥꯏꯝ ꯃꯤꯅꯤꯁꯇꯔ ꯑꯣꯏꯍꯟꯒꯦ ꯍꯥꯏꯔꯤꯕ ꯅꯨꯄꯥꯗꯨꯗꯤ 1950ꯗ ꯁꯤꯈ꯭ꯔꯦꯕ꯫ ꯃꯥꯅ ꯈꯪꯗ꯭ꯔꯤꯕꯩ ꯆꯥꯡꯗꯣ ꯌꯦꯡꯉꯣ꯫ 1950ꯗ ꯁꯤꯈ꯭ꯔꯕ ꯅꯨꯄꯥꯗꯨꯕꯨ ꯃꯥꯅ 1960ꯗ ꯃꯥꯅ ꯄ꯭ꯔꯥꯏꯝ ꯃꯤꯅꯤꯁꯇꯔ ꯑꯣꯏꯒꯗꯕ ꯀꯂꯝꯗꯨꯗ ꯑꯣꯏꯍꯟꯗꯗꯅ ꯅꯝꯁꯤꯜꯂꯦꯅ ꯍꯦꯛ ꯂꯤꯊꯣꯔꯛꯏꯗꯣ꯫ ꯁꯤ ꯈꯪꯗ꯭ꯔꯗꯤ ꯎꯄꯥꯏ ꯂꯩꯕ ꯅꯠꯇꯦ꯫ ꯑꯗꯨꯅ ꯉꯁꯤꯒꯤ ꯊꯧꯔꯝ ꯑꯁꯤ ꯁꯤꯟꯅꯅꯕ ꯍꯣꯠꯅꯕ ꯃꯇꯝꯗ ꯏꯝꯕ꯭ꯔꯦꯁ ꯀꯧꯕ ꯕꯣꯗꯤ ꯑꯃꯈꯛ ꯂꯩꯖꯩꯌꯦ, ꯑꯩꯈꯣꯏꯒꯤ ꯇꯥꯡꯈ꯭ꯔꯕ ꯕꯣꯗꯤ ꯑꯃ, ꯇꯥꯡꯈ꯭ꯔꯕ ꯑꯦꯀꯥꯗꯃꯤꯁꯤꯌꯥꯟꯁꯤꯡꯒꯤ ꯑꯣꯏꯕ, ꯃꯤꯁꯨ ꯌꯥꯝꯖꯗꯕ, ꯑꯍꯟ ꯉꯥꯛꯇ꯫ ꯃꯈꯣꯏꯗ ꯑꯜꯂꯥꯅ ꯐꯤꯂꯤꯡ ꯑꯃ ꯐꯥꯎꯍꯜꯂꯛꯄ ꯖꯥꯠꯅꯤꯗ꯫ ꯑꯩꯈꯣꯏ ꯃꯅꯤꯄꯨꯔ ꯄꯥꯉꯟꯒꯤ ꯍꯤꯁꯇꯔꯤꯁꯦ ꯃꯌꯦꯛ ꯁꯦꯡꯅ ꯊꯝꯃꯝꯗꯕ ꯇꯥꯔꯒꯗꯤ, ꯂꯥꯛꯀꯗꯧꯔꯤꯕ ꯑꯉꯥꯡꯁꯤꯡꯅ ꯏꯄꯥ ꯏꯄꯨꯁꯤ ꯀꯃꯥꯏꯅ ꯈꯪꯒꯗꯒꯦ ꯍꯥꯏꯕꯒꯤ ꯃꯈꯣꯏꯒꯤ ꯐꯤꯂꯤꯡꯗꯨꯗ ꯏꯝꯕ꯭ꯔꯦꯁ ꯀꯧꯕ ꯕꯣꯗꯤ ꯑꯃ ꯂꯤꯡꯈꯠꯂꯒ ꯃꯅꯤꯄꯨꯔꯕꯨ ꯅꯤꯡꯈꯥ ꯇꯝꯍꯟꯅꯕ ꯍꯣꯠꯅꯕ ꯃꯇꯝꯗ ꯄꯥꯉꯟ ꯏꯄꯥ ꯏꯄꯨꯁꯤꯡꯗꯨꯅ ꯀꯔꯤ ꯊꯧꯗꯥꯡ ꯂꯧꯔꯝꯃꯤ ꯍꯥꯏꯕꯁꯦ ꯃꯈꯣꯏꯅ ꯊꯤꯒꯥꯏꯔꯛꯄꯗꯒꯤꯅꯤ ꯉꯁꯤ ꯂꯩꯔꯤꯕ ꯃꯌꯥꯝ, ꯎꯔꯤꯕ ꯊꯣꯛꯂꯛꯏꯕ ꯃꯌꯥꯝꯁꯦ꯫ ꯁꯦꯡꯅ ꯍꯥꯏꯒꯦ, ꯑꯩ ꯁꯦꯡꯅ ꯍꯥꯏꯒꯜꯂꯤꯀꯣ, ꯑꯩ ꯁꯦꯡꯅ ꯍꯥꯏꯒꯟꯕ ꯃꯤꯅꯤ, ꯀꯅꯥꯝꯇ ꯀꯤꯗꯕ ꯃꯤꯅꯤ ꯑꯩꯁꯦ꯫ ꯃꯅꯤꯄꯨꯔꯒꯤ ꯃꯩꯇꯩꯁꯤꯡꯁꯦ ꯑꯩꯈꯣꯏꯒ ꯑꯗꯨꯛ ꯌꯥꯝꯅ ꯅꯨꯡꯁꯤꯅꯅ ꯂꯩꯔꯕꯁꯤꯃꯛꯇꯗ ꯃꯊꯃꯣꯏ ꯌꯥꯝ ꯄꯤꯛꯑꯦꯕ, ꯌꯥꯝ ꯄꯤꯛꯑꯦꯕ ꯃꯈꯣꯏꯁꯦ꯫ ꯑꯩꯈꯣꯏꯒꯤꯅꯤ, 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 ꯑꯩ ꯃꯩꯇꯩꯒꯤꯅꯤ, ꯃꯩꯇꯩꯒꯤꯅꯤ, ꯃꯩꯇꯩꯒꯤꯅꯤ ꯍꯦꯛꯇ ꯇꯧꯗꯅ ꯂꯩꯌꯦꯕ꯫ ꯁꯤꯅꯦꯕ ꯑꯩꯈꯣꯏꯅ ꯆꯥꯛꯄꯁꯦ꯫ ꯑꯩꯈꯣꯏꯒꯤ ꯏꯄꯨ ꯁꯦꯔ ꯁꯥꯗꯨꯗꯤ ꯃꯉꯛ ꯀꯛꯈꯤꯗꯕ꯭ꯔꯕ? ꯁꯦ ꯄꯂꯦꯟꯒꯤ ꯂꯥꯏꯃꯅꯥꯏꯒꯤ ꯆꯤꯡꯗ ꯂꯩꯔꯤꯕ ꯀꯕꯔꯁꯇꯥꯟꯗꯨꯗ ꯑꯩꯈꯣꯏ ꯉꯔꯥꯡ ꯅꯍꯥꯟꯋꯥꯏ ꯅꯣꯡ ꯃꯔꯛꯇ ꯆꯠꯂꯒ ꯑꯩꯈꯣꯏ ꯖꯤꯌꯥꯔꯠ ꯇꯧꯖꯔꯨꯔꯤꯕꯅꯦꯕ, ꯑꯩꯈꯣꯏ ꯄ꯭ꯔꯁꯤꯗꯦꯟꯠꯅ ꯃꯥꯡ ꯊꯥꯔꯒ꯫ ꯑꯊꯣꯛꯄꯝꯒꯤ ꯂꯥꯟꯐꯝꯁꯤꯗꯗꯤ ꯃꯅꯤꯄꯨꯔꯒꯤ ꯄꯥꯉꯟꯁꯤꯡꯗꯨ ꯉꯛ ꯀꯛꯈꯤꯗꯕ꯭ꯔꯕ? ꯃꯅꯤꯄꯨꯔ ꯀꯟꯅꯕ ꯍꯣꯠꯅꯕꯗ꯫ ꯉꯁꯤ ꯃꯈꯣꯏꯅ ꯁꯨꯛꯊꯥ ꯊꯥꯕ ꯅꯠꯇꯦ ꯑꯩꯈꯣꯏꯁꯦ꯫ ꯁꯨꯛꯊꯥ ꯊꯥꯗꯕ꯫ ꯈꯪꯁꯨ ꯈꯪꯉꯔꯣꯏ꯫ ꯏꯕꯦꯝꯃ ꯏꯕꯨꯡꯉꯣ, ꯄꯨꯛꯅꯤꯡ ꯌꯥꯝꯅ ꯅꯨꯡꯁꯤꯕ ꯋꯥꯅꯤ, ꯈꯪꯉꯔꯣꯏ꯫ ꯃꯔꯝꯗꯤ ꯅꯈꯣꯏꯒꯤ ꯂꯥꯏꯔꯤꯛꯇꯨꯗ ꯍꯥꯞꯄꯤꯗ꯭ꯔꯦꯕ꯫ ꯃꯈꯣꯏꯗꯒꯤ ꯍꯥꯞꯇꯨꯅ ꯂꯩꯈ꯭ꯔꯦꯕ꯫ ꯏꯅꯤꯡꯊꯧ ꯂꯩꯁꯦꯝꯕ ꯁꯅꯥꯖꯥꯎꯕꯅꯗꯤ ꯐꯪꯁꯟ ꯈꯔꯗ ꯍꯥꯏꯕꯗꯤ ꯇꯥꯏ, ꯃꯅꯤꯄꯨꯔ ꯄꯥꯉꯟꯒꯤ ꯍꯤꯁꯇꯔꯤ ꯑꯉꯥꯡꯁꯤꯡꯒꯤ ꯇꯦꯛꯁ ꯕꯨꯛꯇ ꯍꯥꯞꯀꯗꯧꯕꯅꯤ ꯍꯥꯏꯕꯁꯦ ꯍꯥꯏ꯫ ꯌꯥꯝ ꯍꯔꯥꯎꯋꯦ, ꯌꯥꯝ ꯍꯔꯥꯎꯋꯦ꯫ ꯏꯆꯥ ꯏꯁꯨꯁꯤꯡꯁꯤ ꯈꯪꯉꯛꯑꯅꯤꯀꯣ ꯅꯣꯡꯃꯗꯦꯅ꯫ ꯍꯥꯞꯇꯦ, ꯍꯥꯞꯀꯗꯕꯁꯨ ꯃꯥꯟꯗꯦ꯫ ꯑꯗꯨꯛꯀꯤ ꯃꯕꯨꯛ ꯐꯠꯇꯦ ꯃꯣꯏꯁꯦ꯫ ꯑꯁꯤꯗꯩꯗ ꯁꯍꯤꯗ ꯃꯤꯅꯥꯔꯦꯅ ꯁꯥꯔꯤꯁꯤꯗ ꯃꯤ ꯃꯉꯥꯅꯦ ꯐꯥંꯁꯤ ꯌꯥꯟꯕꯗꯣ꯫ ꯆꯔꯥꯏꯔꯨꯝꯕ ꯅꯥꯒꯥꯗꯨꯒꯤ ꯃꯤꯡ ꯑꯝꯇ ꯍꯦꯛ ꯂꯧꯕꯤꯗꯦ ꯃꯈꯣꯏꯅ꯫ ꯇꯤꯀꯦꯟꯗ꯭ꯔꯖꯤꯠ, ꯕꯤꯔ ꯇꯤꯀꯦꯟꯗ꯭ꯔꯖꯤꯠ ꯑꯩꯈꯣꯏꯒꯤ ꯃꯅꯤ ꯃꯨꯛꯇꯥꯅꯦ, ꯑꯩꯈꯣꯏꯅ ꯌꯥꯏꯌꯦ꯫ ꯃꯥꯒ ꯂꯣꯏꯅꯅ ꯐꯥંꯁꯤ ꯇꯧꯈꯤꯕꯁꯤꯡꯗꯨꯁꯨ ꯑꯃꯨꯛꯇꯗꯤ ꯍꯥꯏꯌꯨꯅ, ꯀꯩꯗꯧꯒꯦ? ꯀꯔꯤꯒꯤ ꯍꯥꯏꯗꯕꯅꯣ? ꯁꯣꯁꯤꯌꯦꯜ ꯃꯦꯗꯤꯌꯥꯒꯤ ꯃꯇꯝꯅꯤ, ꯔꯦꯀꯣꯔꯗꯤꯡ ꯑꯝꯇ ꯇꯧꯔꯣ, ꯐꯦꯁꯕꯨꯛꯇ ꯊꯥꯗꯣꯛꯄꯤꯔꯛꯑꯣ, ꯑꯩꯁꯨ ꯈꯤꯇ ꯍꯔꯥꯎꯖꯒꯦ꯫ ꯃꯁꯤ ꯃꯈꯣꯏꯁꯨ ꯇꯥꯁꯅꯨ꯫ ꯄꯨꯝꯅꯃꯛꯅ ꯌꯣꯛꯈꯠꯂꯛꯄ, ꯀꯟꯈꯠꯂꯛꯄ ꯃꯅꯤꯄꯨꯔꯁꯤꯕꯨ ꯃꯩꯇꯩꯒꯤꯅꯤ, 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 ꯃꯩꯇꯩꯒꯤꯅꯤ ꯑꯝꯇ ꯂꯩꯔꯗꯤ ꯀꯃꯥꯏꯅ ꯇꯧꯗꯣꯔꯤꯒꯦ ꯍꯥꯏꯕꯅꯤꯗ꯫ ꯇꯧꯒꯅꯨ, ꯅꯨꯡꯁꯤꯅꯁꯦ, ꯇꯧꯒꯅꯨ꯫ ꯑꯩꯈꯣꯏ ꯏꯄꯥ ꯏꯄꯨ ꯌꯥꯝ ꯋꯥꯔꯛꯈꯤꯕꯅꯦ꯫ ꯅꯨꯄꯤ ꯂꯥꯟꯗ ꯉꯁꯤ ꯃꯅꯤꯄꯨꯔꯒꯤ ꯅꯨꯄꯤ, ꯄꯥꯉꯟ ꯅꯨꯄꯤ ꯌꯥꯎꯔꯝꯗꯦꯅ ꯑꯃꯐꯥꯎ ꯔꯤꯀꯣꯛꯅꯥꯏꯖ ꯇꯧꯕ ꯌꯥꯗꯗꯅ ꯊꯦꯡꯅꯔꯤꯗꯨ ꯇꯥꯗ꯭ꯔꯣ ꯅꯈꯣꯏ? ꯅꯨꯄꯤ ꯂꯥꯟꯗ ꯃꯅꯤꯄꯨꯔꯒꯤ ꯄꯥꯉꯟ ꯏꯃꯥ ꯏꯟꯗꯣꯟ ꯃꯌꯥꯝ ꯑꯃ ꯌꯥꯎꯈꯤꯕꯕꯨ ꯉꯁꯤ ꯃꯣꯏꯅ ꯌꯥꯎꯗꯦꯅ ꯔꯤꯀꯣꯛꯅꯥꯏꯖ ꯇꯧꯕ ꯌꯥꯗꯗꯅ ꯂꯩꯔꯤꯃꯤꯅꯦ ꯉꯁꯤ ꯐꯥꯎꯁꯤ꯫ ꯇꯧꯒꯅꯨ꯫ ꯌꯥꯝꯅ ꯐꯖꯕ, ꯌꯥꯝꯅ ꯐꯖꯕ ꯑꯗꯨꯒꯨꯝꯕ ꯀꯩꯅꯣ ꯑꯃꯅꯤ꯫ ꯑꯗꯨꯅ ꯉꯁꯤꯒꯤ ꯑꯩꯈꯣꯏꯒꯤ ꯊꯧꯔꯝꯁꯤꯕꯨ ꯁꯤꯟꯅ ꯂꯥꯡꯅꯕ ꯍꯣꯠꯅꯕ ꯃꯇꯝꯗ ꯑꯦꯝꯕ꯭ꯔꯦꯁꯅ ꯂꯧꯔꯛꯄꯗ ꯁꯪꯒꯥꯏꯌꯨꯝꯐꯝꯒꯤ ꯌꯨꯅꯥꯏꯇꯦꯗ ꯗꯤꯕꯂꯞꯃꯦꯟ ꯀꯃꯤꯇꯤ, UDC, ꯑꯃꯗꯤ ꯃꯍꯥꯛꯉꯣꯟꯗ ꯀꯟꯁꯇꯤꯇ꯭ꯌꯨꯌꯦꯟꯠ ꯕꯣꯗꯤ ꯑꯣꯏꯅ ꯂꯩꯕ MSDO, ISDO, SIDO, and others ꯃꯌꯥꯝ ꯑꯃꯅ ꯑꯍꯤꯡ ꯅꯨꯡꯊꯤꯟ ꯍꯣꯠꯅꯔꯒ ꯁꯤꯗ ꯄꯨꯈꯠꯂꯛꯄꯅꯤ꯫ ꯑꯍꯜ ꯂꯃꯟ ꯃꯈꯩꯁꯤꯅ ꯂꯥꯛꯄꯗ ꯍꯦꯟꯅ ꯊꯧꯅꯥ ꯂꯩꯈꯤꯗꯅ꯫ ꯑꯗꯨꯅ ꯏꯝꯕ꯭ꯔꯦꯁꯄꯨ ꯑꯩꯈꯣꯏꯅ ꯍꯤꯡꯍꯟꯁꯤ, ꯑꯩꯈꯣꯏꯒꯤ ꯃꯁꯤꯒꯨꯝꯕ ꯇꯥꯡꯉꯕ ꯃꯅꯤ ꯃꯨꯛꯇꯥꯁꯤꯡꯒꯤ ꯍꯤꯁꯇꯔꯤ ꯊꯝꯃꯝꯁꯤ꯫ ꯑꯩꯈꯣꯏꯒꯤ ꯉꯁꯤ ꯀꯕꯤꯁꯤꯡꯁꯤꯅ ꯉꯥꯡꯉꯝꯃꯤꯕ ꯋꯥꯁꯤ ꯍꯤꯁꯇꯔꯤꯅꯤ꯫ ꯁꯤꯗꯤ ꯅꯣꯡꯃ ꯚꯥꯞ ꯇꯥꯅ ꯅꯨꯃꯤꯠ ꯆꯨꯞꯄ ꯑꯃꯈꯛ ꯂꯧꯔꯒ ꯅꯩꯅꯔꯒ ꯅꯈꯣꯏꯗ ꯈꯪꯍꯜꯂꯛꯄ ꯅꯨꯃꯤꯠ ꯂꯥꯛꯀꯅꯤ꯫ ꯁꯤꯃ ꯁ꯭ꯋꯥꯏꯗ ꯑꯩ ꯇꯦꯟꯁꯤꯟꯒꯦ, ꯄꯣꯏꯟ ꯑꯃꯈꯛꯇ ꯍꯥꯏꯔꯝꯃꯒ ꯂꯣꯏꯒꯦ꯫ ꯉꯁꯤ ꯉꯔꯥꯡꯁꯦ ꯐꯦꯁꯕꯨꯛꯇ ꯋꯥꯐꯝ ꯑꯃ ꯌꯥꯝ ꯀꯟꯅ ꯂꯥꯛꯄꯅꯤ, ꯑꯉꯥꯡꯁꯤꯡ ꯃꯥꯏꯟ ꯇꯧꯔꯨꯅꯣ꯫ ꯀꯔꯤ ꯀꯔꯤꯅ ꯌꯥꯝ ꯊꯤꯅꯀꯣ, ꯃꯅꯤꯄꯨꯔꯒꯤ ꯄꯥꯉꯟꯅ ꯇꯥꯕ ꯈꯨꯟꯁꯤꯗꯩꯗ ꯃꯄꯥꯟꯗꯒꯤ ꯂꯥꯛꯄ ꯃꯨꯁꯜꯃꯥꯟ ꯃꯈꯩꯁꯤꯅ ꯃꯁꯤꯡꯁꯤ ꯑꯔꯣꯏꯕꯤꯗ ꯍꯦꯟꯒꯠꯇꯅ ꯑꯋꯥꯕꯤ ꯑꯃ ꯑꯣꯏꯔꯦꯅꯦ ꯃꯣꯏꯅ ꯍꯥꯏꯔꯤꯕꯕꯣ꯫ ꯍꯩꯃꯥ, ꯍꯩꯃꯥ, ꯀꯩꯅꯣ ꯍꯥꯏꯁꯤꯕꯣ? ꯃꯤ 25,000 ꯇꯥꯔꯤꯕ ꯁꯉꯥꯏ ꯌꯨꯝꯐꯝꯁꯤꯗ ꯃꯉꯥꯇ ꯂꯧꯊꯣꯛ ꯂꯥꯎꯅꯔꯤ ꯂꯩ ꯍꯥꯏꯒꯦ꯫ ꯃꯤ ꯂꯤꯁꯤꯡ ꯀꯦꯟꯗ꯭ꯔ ꯑꯃ ꯑꯣꯏꯔꯤꯕ ꯂꯤꯂꯣꯡꯗꯒꯤ ꯃꯌꯥꯡ ꯃꯄꯥꯟꯗꯒꯤ ꯂꯥꯛꯄ 20-30ꯇ ꯐꯥꯔꯣ ꯂꯥꯛꯑꯣ, ꯅꯈꯣꯏꯅ ꯍꯥꯏ ꯇꯧꯔꯤꯕ ꯕ꯭ꯂꯦꯝꯗꯨ ꯑꯩꯈꯣꯏ ꯌꯥꯒꯦ? ꯂꯩꯇꯦ꯫ ꯃꯅꯤꯄꯨꯔꯒꯤ ꯄꯥꯡꯒꯟꯗ ꯄꯥꯔꯁꯦꯟꯇꯦꯖꯁꯤ ꯅꯠꯇꯦꯗ, ꯑꯅꯤ, ꯃꯔꯤ, ꯃꯉꯥ IFP ꯄꯥꯏꯔꯒ ꯂꯩꯔꯝꯕꯕꯨꯗꯤ ꯌꯥꯏꯑꯕ, ꯑꯗꯨ ꯂꯣꯟꯗꯥꯗꯣ ꯖꯔ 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 ꯄꯥꯔꯁꯦꯟꯇꯦꯖꯁꯤ ꯍꯦꯟꯒꯠꯂꯛꯂꯦꯌꯦ꯫ ꯑꯗꯨꯅ ꯃꯅꯤꯄꯨꯔꯒꯤ ꯗꯦꯃꯣꯒ꯭ꯔꯥꯐꯤꯁꯦ ꯑꯀꯥꯏꯕ ꯑꯣꯏꯔꯦ, ꯄꯣꯄꯨꯂꯦꯁꯟꯁꯦ ꯑꯀꯥꯏꯕ ꯑꯣꯏꯔꯦꯅꯦ꯫ ꯉꯔꯥꯡ ꯅꯍꯥꯟ ꯐꯦꯁꯕꯨꯛꯇ ꯅꯨꯄꯥ ꯑꯃꯅ ꯍꯥꯏꯔꯤꯕꯕꯣ꯫ ꯁꯤꯒꯨꯝꯕꯁꯦ ꯇꯧꯒꯅꯨꯁꯤ꯫ ꯅꯨꯡꯁꯤꯅꯁꯤ꯫ ꯃꯅꯤꯄꯨꯔꯗ ꯂꯩꯔꯤꯕ ꯄꯥꯡꯒꯟ ꯑꯃꯗꯤ ꯃꯩꯇꯩ ꯇꯠꯅꯕ ꯊꯥꯅꯕ ꯌꯥꯔꯔꯣꯏꯗꯕ ꯏꯅꯤꯡꯊꯧꯗꯨꯅ ꯌꯨꯝꯅꯥꯛ ꯁꯥꯒꯩ ꯄꯤꯔꯝꯃꯕꯅꯦ꯫ ꯅꯈꯣꯏꯅ ꯑꯩꯈꯣꯏꯕꯨ ꯇꯥꯟꯊꯣꯛꯄ ꯅꯦꯕꯔ, ꯅꯦꯕꯔ, ꯅꯦꯕꯔ ꯑꯣꯏꯔꯔꯣꯏꯗꯕꯅꯤ꯫ ꯉꯁꯥꯏ ꯃꯃꯥꯡꯗ ꯍꯥꯏꯈ꯭ꯔꯦ, ꯃꯅꯤꯄꯨꯔꯒꯤ ꯏꯟꯇꯤꯒ꯭ꯔꯤꯇꯤ, ꯃꯅꯤꯄꯨꯔꯒꯤ ꯏꯟꯇꯤꯒ꯭ꯔꯤꯇꯤ ꯊꯨꯒꯥꯏꯅꯕ ꯍꯣꯠꯅꯕꯗ ꯉꯁꯤ ꯐꯥꯎꯕꯗ ꯃꯅꯤꯄꯨꯔꯗ ꯄꯥꯡꯒꯟꯅ ꯇꯥꯔꯛꯄꯗꯒꯤ ꯉꯁꯤ ꯐꯥꯎꯕꯗ ꯃꯅꯤꯄꯨꯔꯒꯤ ꯏꯟꯇꯤꯒ꯭ꯔꯤꯇꯤ ꯊꯨꯒꯥꯏꯕ ꯌꯥꯕ ꯄꯥꯡꯒꯟꯅ ꯅꯦꯕꯔ ꯇꯧꯗ꯭ꯔꯤ, ꯃꯇꯨꯡꯁꯨ ꯇꯧꯔꯣꯏ꯫ ꯃꯅꯤꯄꯨꯔ ꯉꯥꯛꯄꯗ ꯑꯩꯈꯣꯏ ꯄꯨꯝꯅꯃꯛ ꯌꯥꯎꯃꯤꯟꯅꯒꯅꯤ꯫ ꯑꯗꯨꯒ ꯉꯁꯤꯒꯤ ꯊꯧꯔꯝ ꯑꯁꯤ ꯄꯥꯡꯊꯣꯛꯄꯤꯕꯒꯤꯗꯃꯛ ꯏꯝꯕ꯭ꯔꯦꯁꯄꯨ ꯍꯥꯏꯅꯤꯡꯉꯥꯏ ꯂꯩꯇꯅ ꯊꯥꯒꯠꯆꯔꯤ꯫ ꯁꯉꯥꯏ ꯌꯨꯝꯐꯝꯅ ꯇꯧꯕꯤꯃꯜ ꯈꯪꯕ ꯎꯠꯆꯔꯤ꯫ وآخر دعوانا الحمد لله رب العالمين.